ꯅꯨꯃꯤꯗꯥꯡ ꯋꯥꯏꯔꯝ ꯄꯨꯡ 4ꯃꯨꯛ ꯇꯥꯔꯛꯄ ꯑꯗꯨꯋꯥꯏꯗ ꯄꯥꯏꯈꯣꯝꯕꯗꯨ ꯋꯥꯀꯤꯡ ꯑꯣꯏꯅ ꯃꯥꯒꯤ ꯌꯨꯝꯊꯪꯅꯅ ꯂꯩꯕ ꯄ꯭ꯔꯦꯝꯖꯤꯠꯀ ꯄꯨꯟꯅ ꯊꯣꯛꯂꯛꯏ꯫ ꯄ꯭ꯔꯦꯝꯖꯤꯠꯅ, "ꯚꯥꯏ, ꯅꯪꯗꯤ ꯑꯥꯗ ꯑꯗꯨꯝ ꯂꯩꯈ꯭ꯔꯕꯅꯤꯅ ꯁ꯭ꯋꯥꯏꯒꯤ ꯍꯋꯥ ꯅꯨꯡꯁꯤꯠꯁꯤꯕꯨ ꯍꯩꯅꯔꯤꯕ꯭ꯔꯣ?" ꯄꯥꯏꯈꯣꯝꯕꯗꯨ ꯅꯣꯛꯂꯒ ꯈꯨꯝꯂꯛꯏ, "ꯍꯦꯔꯥ ꯏꯇꯥꯎ, ꯑꯗꯨꯕꯨ ꯋꯥꯅꯦꯅ꯫ ꯑꯩꯁꯦ ꯂꯝꯗꯝꯁꯤꯗ ꯄꯣꯛꯄꯅꯤ, ꯂꯝꯗꯝꯁꯤꯒꯤ ꯍꯋꯥ ꯅꯨꯡꯁꯤꯠꯇ ꯆꯥꯎꯖꯔꯛꯄ꯫ ꯃꯇꯥꯡ ꯃꯇꯝꯅ ꯏꯍꯩ ꯇꯝꯕ ꯑꯣꯏꯅ ꯃꯇꯝ ꯈꯔ ꯃꯄꯥꯟꯗ ꯂꯩꯔꯨꯕꯁꯤꯗ ꯅꯣꯏꯅ ꯄꯪꯍꯥꯏꯗ ꯍꯥꯏꯖꯤꯜꯂꯤ꯫ ꯍꯥꯏꯒꯨꯝꯗꯅ ꯏꯇꯥꯎ, ꯍꯥꯟꯅꯒꯗꯤ ꯃꯥꯟꯅꯗ꯭ꯔꯕꯅꯤ꯫ ꯂꯝꯗꯝꯁꯦ ꯄꯨꯡ ꯑꯣꯟ ꯍꯦꯛ ꯑꯣꯜꯂꯕꯅꯤ꯫" "ꯑꯣꯜꯂꯦ꯫ ꯅꯨꯡꯁꯤꯀꯣ, ꯏꯔꯝꯗꯝꯁꯦ ꯀꯔꯤꯃꯠꯇ ꯍꯦꯛ ꯑꯋꯥꯠ ꯑꯄꯥ ꯂꯩꯇꯕꯅꯤ꯫ ꯑꯩꯈꯣꯏꯅ ꯆꯦꯟ ꯆꯣꯡꯗꯅ ꯁꯥꯟꯅꯖꯔꯛꯄ ꯏꯔꯝꯗꯝꯁꯦ ꯉꯁꯤꯗꯤ ꯌꯨꯝꯂꯩ ꯀꯩꯔꯩꯗꯒꯤ ꯍꯧꯔꯒ ꯃꯤ ꯐꯥꯎꯕ ꯄꯨꯡ ꯑꯣꯟ ꯍꯦꯛ ꯑꯣꯜꯂꯤꯗ꯫ ꯑꯗꯣ ꯚꯥꯏ, ꯑꯥꯗꯗꯤ ꯅꯨꯡꯉꯥꯏꯕ꯭ꯔꯥ? ꯀꯃꯥꯏ ꯇꯧꯏ? ꯑꯦꯔꯣꯄ꯭ꯂꯦꯟꯒ ꯇꯣꯡꯕꯗꯣ ꯅꯨꯡꯉꯥꯏꯕ꯭ꯔꯕ? ꯑꯩꯗꯤ ꯑꯃꯨꯛꯇꯕꯨ ꯇꯣꯡꯖꯗ꯭ꯔꯤꯌꯦ꯫" ꯄꯥꯏꯈꯣꯝꯕꯗꯨ ꯀꯟꯅ ꯅꯣꯛꯂꯝꯃꯤ, ꯑꯗꯨꯕꯨ ꯅꯣꯛꯂꯝꯕ ꯑꯗꯨ ꯆꯞ ꯂꯦꯞꯄꯤ, ꯑꯗꯨꯒ ꯃꯃꯤꯠ ꯑꯗꯨ ꯃꯥꯡꯗ ꯌꯦꯡꯗꯨꯅ ꯑꯗꯨꯃꯛ ꯂꯩꯈ꯭ꯔꯦ꯫ ꯄ꯭ꯔꯦꯝꯖꯤꯠꯇꯨ ꯃꯥꯒꯤ ꯃꯔꯨꯞ ꯄꯥꯏꯈꯣꯝꯕꯒꯤ ꯃꯇꯧ ꯑꯗꯨꯗ ꯉꯛꯂꯗꯨꯅ ꯃꯥꯁꯨ ꯃꯥꯒꯤ ꯃꯤꯠꯌꯦꯡ ꯑꯗꯣꯝꯗ ꯌꯦꯡꯂꯛꯏ꯫ ꯄ꯭ꯔꯦꯝꯖꯤꯠꯇꯨ ꯃꯍꯥꯛꯅ ꯌꯦꯡꯂꯤꯕꯗꯨ ꯎꯕꯗ ꯅꯣꯛꯐꯦꯠ ꯇꯧꯔꯒ ꯄꯥꯏꯈꯣꯝꯕꯒꯤ ꯃꯅꯪꯒꯜꯗ ꯄꯣꯞ ꯄꯣꯞ ꯊꯥꯔꯛꯏ꯫ ꯄꯥꯏꯈꯣꯝꯕꯗꯨ ꯒ꯭ꯌꯥꯟ ꯂꯥꯛꯂꯗꯨꯅ ꯃꯤꯠꯌꯦꯡ ꯑꯗꯨ ꯑꯃꯨꯛ ꯇꯞꯅ ꯍꯣꯡꯂꯛꯏ꯫ ꯄꯥꯏꯈꯣꯝꯕꯅ ꯌꯦꯡꯂꯤꯕ ꯑꯗꯨꯒꯤ ꯃꯔꯝꯗꯤ ꯉꯁꯥꯏ ꯃꯍꯥꯛꯅ ꯁ꯭ꯀꯨꯜꯗ ꯃꯈꯣꯏꯒꯤ ꯂꯝꯗꯒꯤꯅꯤ ꯍꯥꯏꯈꯤꯕ ꯅꯨꯄꯤ ꯑꯗꯨꯅꯤ꯫ ꯅꯨꯄꯤ ꯑꯗꯨ ꯀꯅꯥꯅꯣ ꯍꯥꯏꯕ ꯑꯁꯤꯅꯤ ꯃꯍꯥꯛꯅ ꯀꯟꯅ ꯈꯪꯅꯤꯡꯂꯤꯕꯁꯦ꯫ ꯑꯇꯩ ꯑꯍꯦꯟꯕ ꯊꯣꯏꯗꯣꯛꯄ ꯋꯥꯈꯜꯗꯤ ꯂꯩꯇꯦ꯫ ꯊꯣꯏꯁꯅꯥꯁꯨ ꯃꯥꯒ ꯑꯉꯥꯡ ꯑꯣꯏꯔꯤꯉꯩꯗ ꯍꯔꯥꯎ ꯍꯔꯥꯎ ꯆꯦꯟ ꯆꯣꯡꯗꯨꯅ ꯁꯥꯟꯅꯃꯤꯟꯅꯔꯛꯄ ꯗꯥꯕꯨꯡꯅ ꯃꯍꯥꯛꯄꯨ ꯈꯪꯗꯕ ꯑꯗꯨꯒꯤꯗꯤ ꯃꯍꯥꯛ ꯊꯣꯏꯅ ꯈꯟꯖꯤꯜꯂꯨꯗꯦ꯫ ꯑꯗꯨꯕꯨ ꯃꯇꯝꯗꯨꯒꯤ ꯏꯆꯝ ꯆꯝꯖꯕ ꯗꯥꯕꯨꯡꯗꯨ ꯑꯣꯏꯔꯝꯂꯔꯣꯏ꯫ ꯑꯗꯨꯅ ꯃꯍꯥꯛꯅ ꯃꯍꯥꯛꯅꯤ ꯍꯥꯏꯅ ꯃꯁꯛ ꯇꯥꯛꯂꯨꯕꯗ ꯃꯊꯟꯇ ꯏꯀꯥꯏꯖꯕ ꯐꯥꯎꯖꯒꯅꯤ ꯈꯟꯕꯒꯤ ꯃꯍꯥꯛꯁꯨ ꯎꯅ ꯎꯅ ꯀꯩꯁꯨ ꯍꯥꯏꯗꯅ ꯑꯗꯨꯝ ꯊꯩꯗꯣꯛꯂꯒ ꯆꯠꯂꯤ꯫ ꯄꯥꯏꯈꯣꯝꯕꯗꯨ ꯃꯕꯨꯛꯇ ꯈꯜꯂꯤ, "ꯀꯩꯒꯤꯅꯣ ꯃꯥꯅ ꯑꯩꯕꯨ ꯎꯔꯒ ꯔꯦꯁꯄꯦꯛ ꯑꯃꯠꯇ ꯐꯥꯎꯕ ꯎꯠꯇꯅ ꯊꯩꯗꯣꯛꯑꯒ ꯆꯠꯂꯤꯕꯁꯤꯅ? ꯐꯔꯕꯁꯨ ꯐꯠꯇ꯭ꯔꯕꯁꯨ ꯑꯩꯁꯦ ꯃꯥꯒꯤꯗꯤ ꯔꯦꯁꯄꯦꯛ ꯑꯃ ꯎꯠꯐꯝ ꯊꯣꯛꯄ꯭ꯔꯥ ꯍꯥꯏꯅ ꯈꯜꯂꯤ꯫" ꯑꯗꯨꯕꯨ ꯊꯣꯏꯅ ꯑꯆꯥꯎ ꯑꯔꯝ ꯄꯥꯝꯗꯕ, ꯅꯥꯄꯜ ꯃꯆꯦꯠ ꯑꯃꯠꯇ ꯌꯥꯎꯗꯕ ꯄꯥꯏꯈꯣꯝꯕꯗꯨ ꯄꯦꯟꯊꯣꯛꯂꯒ ꯇꯞꯅ ꯃꯥꯒꯤ ꯃꯔꯨꯞ ꯄ꯭ꯔꯦꯝꯖꯤꯠꯇ ꯍꯪꯂꯛꯏ, "ꯚꯥꯏ, ꯑꯁꯤꯒꯤ ꯅꯨꯄꯤꯁꯦ ꯀꯅꯥꯅꯣ?" ꯄ꯭ꯔꯦꯝꯖꯤꯠꯇꯨ ꯅꯣꯛꯐꯦꯠ ꯇꯧꯔꯒ ꯈꯨꯝꯂꯛꯏ, "ꯚꯥꯏ, ꯅꯪꯗꯤ ꯑꯁꯤꯐꯥꯎ ꯈꯪꯗ꯭ꯔꯕ?" ꯄꯥꯏꯈꯣꯝꯕꯗꯨ ꯍꯥꯏꯔꯤꯕ ꯋꯥ ꯑꯗꯨꯗ ꯊꯣꯏꯅ ꯇꯥꯁꯤꯜꯂꯨꯗꯦ꯫ ꯑꯗꯨꯝ ꯃꯈꯥ ꯇꯥꯅ ꯍꯪꯂꯛꯏ, "ꯍꯥꯏꯔꯛꯑꯣ ꯃꯤ, ꯀꯅꯥꯅꯣꯕꯁꯦ?" ꯄ꯭ꯔꯦꯝꯖꯤꯠꯇꯨ ꯅꯣꯛꯂꯒ ꯈꯨꯝꯂꯛꯏ, "ꯍꯩꯃꯥ, ꯂꯤꯛꯂꯥꯅꯦ꯫" ꯄꯥꯏꯈꯣꯝꯕꯗꯨ ꯈꯪꯍꯧꯗꯅ ꯄ꯭ꯔꯦꯝꯖꯤꯠꯇ ꯃꯨꯟꯅ ꯉꯛꯅ ꯌꯦꯡꯂꯛꯏ꯫ ꯄ꯭ꯔꯦꯝꯖꯤꯠꯅ, "ꯚꯥꯏ, ꯃꯥꯁꯦ ꯄꯨꯡ ꯑꯣꯟ ꯑꯣꯜꯂꯕꯅꯤ꯫ ꯃꯁꯛꯁꯨ ꯌꯥꯝꯅ ꯐꯖꯔꯕꯅꯤ꯫ ꯂꯥꯏꯔꯤꯛꯁꯨ ꯑꯁꯨꯛꯀꯤ ꯃꯇꯤꯛ ꯍꯩ꯫ ꯂꯝꯗꯝꯁꯤꯗ ꯈ꯭ꯋꯥꯏꯗꯒꯤ ꯍꯧꯅ ꯂꯣꯟꯆꯠ ꯈꯪꯕꯤ, ꯑꯩꯈꯣꯏꯗꯒꯤ ꯆꯍꯤ 4ꯃꯨꯛ ꯖꯨꯅꯤꯌꯔ ꯑꯣꯏꯕꯤ, ꯃꯥꯃ ꯏꯕꯣꯆꯧ ꯑꯃꯗꯤ ꯏꯅꯦ ꯕꯤꯅꯥꯒꯤ ꯃꯆꯥꯅꯨꯄꯤ ꯂꯤꯛꯂꯥꯗꯨꯅꯤ꯫" ꯄꯥꯏꯈꯣꯝꯕꯗꯨ ꯋꯥ ꯑꯗꯨ ꯇꯥꯕꯗ ꯄꯨꯡꯉꯛ ꯉꯛꯂꯝꯃꯤ꯫ ꯃꯍꯥꯛꯅ ꯃꯄꯥꯟ ꯂꯝꯗ ꯆꯠꯇ꯭ꯔꯤꯉꯩ ꯅꯨꯡꯇꯤꯒꯤ ꯂꯝꯄꯥꯛꯇ ꯆꯦꯟ ꯆꯣꯡꯗꯨꯅ ꯁꯥꯟꯅꯃꯤꯟꯅꯕ ꯃꯥꯒꯤ ꯂꯩꯀꯥꯏꯒꯤ ꯃꯆꯜ ꯂꯤꯛꯂꯥꯅꯤ ꯍꯥꯏꯕꯗꯨꯗ꯫ ꯃꯥꯅ ꯑꯥꯗ ꯆꯠꯂꯝꯗꯥꯏꯗ ꯄꯤꯛꯇ꯭ꯔꯨ ꯄꯤꯛꯍꯧꯕꯅꯤ, ꯑꯗꯨꯕꯨ ꯉꯁꯤꯗꯤ ꯄꯨꯔꯥ ꯂꯩꯁꯥꯕꯤ ꯐꯥꯔꯝꯂꯦ, ꯑꯗꯨꯅ ꯃꯁꯛ ꯈꯪꯂꯨꯗ꯭ꯔꯕꯅꯤ꯫ ꯍꯧꯖꯤꯛꯇꯗ ꯄꯥꯏꯈꯣꯝꯕꯗꯨ ꯑꯉꯥꯡ ꯑꯣꯏꯔꯤꯉꯩꯒꯤ ꯂꯤꯛꯂꯥꯒꯤ ꯃꯇꯧ ꯑꯗꯨ ꯂꯣꯏꯅꯃꯛ ꯃꯤꯠꯃꯥꯡꯗ ꯁꯪꯁꯪꯅ ꯎꯔꯛꯂꯝꯃꯤ꯫ ꯂꯩꯀꯥꯏꯒꯤ ꯂꯝꯄꯥꯛ ꯑꯆꯧꯕꯗ ꯀꯊꯥꯂꯤ ꯁꯥꯟꯅꯕꯗ ꯄꯥꯏꯈꯣꯝꯕꯅ ꯆꯦꯟꯗꯨꯅ, ꯅꯝꯗꯨꯅ, ꯇꯥꯟꯅ ꯇꯥꯟꯅ ꯁꯣꯛꯄꯤꯕꯗ, ꯃꯤꯅꯝ ꯆꯥꯕꯤꯗꯨꯅ ꯍꯟꯖꯤꯟ ꯍꯟꯖꯤꯟ ꯃꯥꯡꯍꯟꯕꯗ, ꯃꯈꯣꯡ ꯑꯅꯤꯗꯨ ꯂꯩꯕꯥꯛꯇ ꯒꯤꯔꯤ ꯒꯤꯔꯤ ꯇꯛꯂꯗꯨꯅ ꯋꯥ ꯋꯥ ꯀꯞꯈꯤꯕ ꯂꯤꯛꯂꯥꯒꯤ ꯃꯇꯧ ꯑꯗꯨ, ꯂꯤꯛꯂꯥꯍꯣꯏꯒꯤ ꯁꯨꯃꯥꯡ ꯃꯇꯣꯟꯗ ꯃꯃꯥꯅ ꯊꯥꯖꯕ ꯍꯋꯥꯏꯊ꯭ꯔꯥꯛ ꯄꯥꯝꯕꯤ ꯃꯌꯥꯝꯗꯨꯒꯤ ꯃꯔꯛꯇ ꯄꯥꯏꯈꯣꯝꯕ ꯍꯣꯏꯅ ꯀꯣꯏꯆꯦꯟ ꯆꯦꯟꯗꯨꯅ ꯁꯥꯟꯅꯕꯗ ꯃꯃꯥꯅ ꯆꯩꯔꯅꯤ ꯍꯥꯏꯗꯨꯅ ꯃꯄꯤ ꯄꯨꯞ ꯄꯨꯞ ꯇꯥꯖꯗꯨꯅ ꯀꯞꯈꯤꯕ꯫ ꯑꯉꯥꯡ ꯑꯣꯏꯔꯤꯉꯩꯗ ꯑꯁꯨꯛꯀꯤ ꯃꯇꯤꯛ ꯃꯄꯤ ꯅꯧꯏ ꯂꯤꯛꯂꯥꯁꯤ꯫ ꯈꯤꯇꯪ ꯇꯧꯕ ꯌꯥꯗꯦ, ꯀꯞꯄꯅ ꯍꯦꯛꯇ ꯍꯥꯜꯂꯤ꯫ ꯄꯥꯏꯈꯣꯝꯕꯅꯁꯨ ꯂꯤꯛꯂꯥꯕꯨ ꯑꯁꯨꯛꯀꯤ ꯃꯇꯤꯛ ꯂꯨꯅ ꯇꯧꯖꯔꯛꯈꯤ꯫ ꯑꯗꯨꯉꯩꯒꯤ ꯄꯤꯛꯇ꯭ꯔꯨ ꯄꯤꯛꯅ ꯋꯥ ꯋꯥ ꯀꯞꯇꯨꯅ ꯂꯩꯍꯧꯕ ꯂꯤꯛꯂꯥꯗꯨ ꯉꯁꯤ ꯂꯩꯁꯥꯕꯤ ꯐꯥꯔꯝꯕ ꯑꯁꯤꯗ ꯃꯍꯥꯛ ꯄꯨꯡꯉꯛ ꯉꯛꯏ꯫ ꯄꯥꯏꯈꯣꯝꯕꯗꯨ ꯍꯧꯖꯤꯛꯇꯗ ꯃꯍꯥꯛ ꯃꯣꯃꯣꯟ ꯅꯣꯛꯂꯝꯃꯤ, ꯑꯗꯨꯒ ꯈꯪꯍꯧꯗꯅ ꯃꯃꯥꯏ ꯑꯗꯨ ꯁꯠ ꯂꯩꯊꯣꯔꯛꯏ꯫ ꯃꯍꯥꯛꯅ ꯃꯃꯥꯏ ꯂꯩꯊꯣꯔꯛꯄꯗ ꯊꯣꯏꯁꯅꯥꯗꯨ ꯈꯔ ꯂꯥꯞꯂꯝꯂꯦ, ꯑꯗꯨꯕꯨ ꯃꯕꯨꯛꯇ ꯏꯆꯝ ꯆꯝꯖꯕ ꯄꯥꯏꯈꯣꯝꯕꯗꯨ ꯅꯣꯛꯐꯦꯠ ꯇꯧꯔꯒ ꯈꯔ ꯍꯧꯅ ꯊꯣꯏꯁꯅꯥ ꯇꯥꯅꯕ ꯀꯧꯔꯛꯏ, "ꯂꯤꯛꯂꯥ!" ꯊꯣꯏꯁꯅꯥꯁꯨ ꯆꯠꯂꯝꯕꯗꯒꯤ ꯀꯧꯔꯛꯂꯤꯕ ꯃꯈꯣꯜ ꯑꯗꯨ ꯇꯥꯕꯗ ꯆꯞ ꯂꯦꯞꯄꯤ, ꯑꯗꯨꯒ ꯃꯃꯥꯏ ꯑꯗꯨ ꯁꯠ ꯂꯩꯊꯣꯔꯛꯏ꯫ ꯄꯥꯏꯈꯣꯝꯕꯗꯨ ꯅꯣꯛꯐꯦꯠ ꯇꯧꯅ ꯌꯦꯡꯗꯨꯅ ꯂꯩꯔꯝꯃꯤ꯫ ꯃꯗꯨ ꯎꯕꯗ ꯊꯣꯏꯁꯅꯥꯗꯨ ꯑꯁꯨꯛꯀꯤ ꯃꯇꯤꯛ ꯍꯔꯥꯎꯕ ꯐꯥꯎꯖꯔꯛꯏ꯫ ꯃꯥꯒꯤ ꯃꯇꯝ ꯑꯃꯒꯤ ꯂꯩꯀꯥꯏꯒꯤ ꯃꯕꯨꯡ ꯗꯥꯕꯨꯡꯅ ꯃꯍꯥꯛꯄꯨ ꯃꯁꯛ ꯈꯪꯕꯤꯔꯛꯄ ꯑꯁꯤꯅ ꯍꯦꯟꯅ ꯅꯨꯡꯉꯥꯏꯖꯔꯝꯃꯤ꯫ ꯃꯍꯥꯛꯁꯨ ꯈꯪꯏ, ꯗꯥꯕꯨꯡꯁꯤ ꯃꯥꯕꯨ ꯌꯥꯝꯅ ꯂꯨꯅ ꯃꯆꯜꯗ ꯃꯆꯜꯗꯧꯅ ꯇꯧꯖꯕꯅꯤ꯫ ꯑꯗꯨꯅ ꯍꯧꯖꯤꯛꯁꯨ ꯃꯍꯥꯛꯅ ꯑꯁꯨꯛ ꯀꯨꯏꯔꯕ ꯃꯇꯝ ꯑꯁꯤ ꯐꯥꯎꯕ ꯃꯍꯥꯛꯀꯤ ꯍꯦꯛ ꯃꯕꯨꯡ ꯑꯃꯒꯨꯝ ꯈꯟꯖꯔꯤꯕꯅꯤ꯫ ꯄꯥꯏꯈꯣꯝꯕꯗꯨ ꯄ꯭ꯔꯦꯝꯖꯤꯠꯀ ꯂꯣꯏꯅ ꯍꯨꯟꯗꯣꯛꯂꯝꯂꯒ ꯊꯣꯏꯁꯅꯥ ꯇꯝꯅ ꯌꯥꯝꯅ ꯊꯨꯅ ꯆꯦꯜꯂꯛꯇꯨꯅ ꯊꯣꯏꯁꯅꯥꯒꯤ ꯃꯃꯥꯡꯗ ꯂꯦꯞꯂꯔꯦ꯫ ꯑꯗꯨꯒ ꯁꯣꯔꯁꯨ ꯊꯕꯦꯠ ꯊꯕꯦꯠ ꯍꯣꯟꯗꯨꯅ ꯃꯣꯃꯣꯟ ꯅꯣꯛꯂꯒ ꯋꯥꯕꯒꯤ ꯂꯠꯂꯤ ꯂꯠꯂꯤ ꯇꯧꯗꯨꯅ ꯀꯧꯔꯛꯏ, "ꯂꯤꯛꯂꯥ!" ꯊꯣꯏꯁꯅꯥꯁꯨ ꯍꯔꯥꯎꯕꯅ ꯃꯄꯤ ꯏꯔꯥ ꯈꯪꯍꯧꯗꯅ ꯆꯦꯜꯂꯛꯂꯝꯃꯤ꯫ ꯇꯞꯅ ꯅꯥꯁꯣꯟ ꯄꯤꯛꯅ ꯀꯧꯔꯛꯏ, "ꯗꯥꯕꯨꯡ!" ꯄꯥꯏꯈꯣꯝꯕꯗꯨ ꯁꯣꯔ ꯉꯥꯏꯍꯥꯛ ꯍꯣꯜꯂꯒ ꯅꯣꯛꯂꯒ ꯍꯥꯏꯔꯛꯏ, "ꯅꯪꯕꯨ ꯅꯍꯥꯟꯋꯥꯏꯒꯤ ꯂꯤꯛꯂꯥꯗꯨꯅꯦꯕ?" "ꯃꯥꯅꯤ ꯗꯥꯕꯨꯡ꯫ ꯑꯗꯨꯒ ꯉꯁꯥꯏꯅ ꯀꯔꯤꯒꯤ ꯑꯩꯉꯣꯟꯗ ꯍꯥꯏꯗ꯭ꯔꯤꯕ?" "ꯗꯥꯕꯨꯡ, ꯉꯁꯥꯏ ꯃꯌꯥꯝ ꯃꯥꯡꯗꯨꯗ ꯀꯃꯥꯏꯅ ꯑꯩꯅ ꯍꯥꯏꯗꯣꯏꯅꯣ?" "ꯉꯁꯥꯏꯅ ꯉꯁꯥꯏ ꯑꯣꯏꯔꯁꯨ ꯍꯧꯖꯤꯛ ꯊꯦꯡꯅꯕꯁꯤꯗ ꯍꯥꯏꯕꯗꯤ ꯌꯥꯏꯗꯅ?" "ꯗꯥꯕꯨꯡꯗꯤ ꯍꯥꯟꯅꯒꯤ ꯗꯥꯕꯨꯡꯗꯨ ꯑꯣꯏꯔꯝꯗꯧ ꯃꯥꯜꯂꯛꯇ꯭ꯔꯕ꯫" "ꯑꯩꯁꯤꯕꯨ ꯑꯗꯨꯃꯥꯏꯅ ꯇꯧꯔꯝꯗꯧ ꯃꯥꯟꯕ꯭ꯔꯅꯦ?" ꯊꯣꯏꯁꯅꯥꯗꯨ ꯂꯦꯞꯂꯝꯕꯗꯒꯤ ꯈꯔ ꯑꯃꯨꯛ ꯆꯠꯄ ꯍꯧꯏ꯫ ꯆꯠꯅ ꯆꯠꯅ ꯍꯥꯏꯔꯛꯏ, "ꯗꯥꯕꯨꯡꯗꯤ ꯑꯩꯕꯨ ꯀꯧꯁꯨ ꯀꯧꯕꯤꯔꯛꯇꯦ, ꯑꯗꯨꯒ ꯂꯩꯀꯥꯏ ꯈꯪꯂꯦꯁꯨ ꯍꯪꯕꯤꯔꯛꯇꯦ꯫ ꯑꯗꯨꯗꯗꯤ ꯀꯅꯥꯅ ꯈꯪꯅꯤ? ꯄꯩꯁꯥ ꯄꯥꯏꯕ ꯏꯃꯨꯡꯅꯤꯅ ꯑꯩꯈꯣꯏꯒ ꯂꯣꯏꯅ ꯀꯥꯎꯈ꯭ꯔꯕ꯭ꯔꯥ ꯁꯤꯅꯤꯗ꯫" ꯄꯥꯏꯈꯣꯝꯕꯗꯨ ꯍꯥꯏꯐꯦꯠ ꯇꯨꯡ ꯑꯣꯟꯊꯣꯛꯂꯒ ꯄ꯭ꯔꯦꯝꯖꯤꯠꯇ ꯂꯥꯎꯔꯝꯃꯤ, "ꯚꯥꯏ, ꯑꯩ ꯂꯤꯛꯂꯥꯒ ꯍꯜꯂꯒꯦꯍꯦ꯫" ꯑꯁꯤ ꯍꯥꯏꯔꯝꯂꯒ ꯊꯣꯏꯁꯅꯥꯅ ꯆꯠꯂꯤꯕ ꯑꯗꯣꯝꯗ ꯃꯥꯁꯨ ꯂꯥꯛꯏ꯫ ꯆꯠꯅ ꯆꯠꯅ ꯍꯥꯏꯔꯛꯏ, "ꯅꯪꯗꯤ ꯑꯗꯨꯛ ꯊꯨꯅ ꯀꯅꯥꯅ ꯆꯥꯎꯔꯝꯃꯣꯒꯦ? ꯏꯁ, ꯁꯥꯔꯤ ꯃꯇꯦꯛꯀ ꯁꯦꯠꯇꯅ ꯂꯩꯁꯥꯕꯤꯒ ꯐꯥꯔꯝꯃꯦꯅꯦ ꯇꯧꯔꯤꯁꯦ꯫" ꯊꯣꯏꯁꯅꯥ ꯅꯣꯛꯂꯒ, "ꯑꯁꯦꯡꯕꯒꯤ ꯑꯩꯁꯦ ꯂꯩꯁꯥꯕꯤꯒ ꯐꯥꯔꯕ꯭ꯔꯣ ꯗꯥꯕꯨꯡ?" "ꯐꯥꯔꯦ, ꯌꯥꯝ ꯊꯤꯅ ꯐꯥꯔꯦ꯫ ꯑꯗꯣ ꯅꯨꯄꯥꯒ ꯀꯣꯏꯅꯔꯕꯣ ꯅꯪꯕꯣ?" "ꯍꯪꯂꯛꯀꯅꯨ, ꯏꯀꯥꯏꯖꯩ ꯗꯥꯕꯨꯡ꯫" ꯄꯥꯏꯈꯣꯝꯕ ꯅꯣꯛꯂꯒ ꯊꯣꯏꯁꯅꯥꯗ ꯈꯨꯗꯣꯝꯕꯤꯗꯨ ꯊꯤꯜꯂꯒ, "ꯏꯁ, ꯀꯣꯏꯅꯔꯦ, ꯈꯪꯉꯦ, ꯀꯣꯏꯅꯔꯦ꯫" ꯊꯣꯏꯁꯅꯥꯗꯨ ꯍꯥꯏꯐꯦꯠ ꯏꯀꯥꯏꯕ ꯐꯥꯎꯖꯩ꯫ ꯑꯗꯨꯕꯨ ꯂꯩꯀꯥꯏꯒꯤ ꯃꯕꯨꯡ ꯑꯃ ꯑꯣꯏꯕꯅ ꯄꯨꯝꯅꯃꯛ ꯂꯣꯠꯂꯒ, "ꯗꯥꯕꯨꯡ, ꯀꯣꯏꯅꯗꯦꯕ, ꯀꯥꯏꯗꯒꯤ ꯅꯨꯄꯥꯅꯣ ꯑꯩꯕꯣ? ꯑꯗꯣ ꯗꯥꯕꯨꯡ, ꯑꯩꯒꯤ ꯂꯥꯏꯔꯤ, ꯗꯥꯕꯨꯡꯗꯤ ꯅꯨꯄꯤꯒ ꯀꯣꯏꯗ꯭ꯔꯣ?" "ꯅꯨꯡꯁꯤꯕꯕꯨ ꯄꯪꯐꯪꯗ ꯐꯪꯕ ꯌꯥꯕ꯭ꯔꯣ? ꯊꯃꯣꯏ ꯃꯥꯅ ꯅꯨꯡꯁꯤꯔꯦ ꯍꯥꯏꯅ ꯄꯥꯎ ꯐꯥꯎꯔꯛꯂꯕ ꯃꯇꯝꯗ ꯅꯨꯡꯁꯤꯒꯗꯕ, ꯃꯇꯝꯗꯨꯗ ꯀꯣꯏꯒꯗꯕ꯫ ꯀꯔꯤꯒꯨꯝꯕ ꯅꯨꯡꯁꯤꯕ ꯂꯥꯛꯇ꯭ꯔꯗꯤ ꯀꯣꯏꯗꯕ ꯇꯥꯔꯦꯅꯦ, ꯗꯥꯕꯨꯡꯗꯤ?" "ꯑꯉꯥꯡ ꯅꯪꯅ ꯈꯪꯉꯣꯏꯀꯣ ꯃꯗꯨꯒꯤ ꯃꯇꯥꯡꯗ꯫ ꯍꯌꯦꯡꯋꯥꯏ ꯅꯪꯒꯤꯁꯨ ꯃꯇꯝ ꯑꯃ ꯂꯥꯛꯈꯤꯅꯤ꯫ ꯃꯇꯝꯗꯨꯗ ꯑꯩꯅ ꯍꯥꯏꯔꯤꯕꯁꯤꯡꯁꯦ ꯈꯪꯂꯛꯈꯤꯅꯤ꯫" ꯑꯁꯨꯝꯅ ꯋꯥꯔꯤ ꯁꯥꯟꯅ ꯁꯥꯟꯅ ꯂꯥꯛꯄꯅ ꯊꯣꯏꯁꯅꯥꯒꯤ ꯃꯌꯨꯝ ꯌꯧꯁꯤꯜꯂꯛꯇꯨꯅ ꯂꯩꯍꯧꯔꯦ꯫ ꯄꯥꯏꯈꯣꯝꯕꯁꯨ ꯃꯌꯨꯝꯗ ꯍꯜꯂꯛꯂꯦ꯫ ꯅꯨꯃꯤꯗꯥꯡ ꯃꯌꯥꯝ ꯆꯥꯛ ꯇꯣꯛꯅꯔꯒ ꯇꯨꯝꯕ ꯆꯪꯅꯔꯛꯄ ꯃꯇꯝꯗꯨꯗ ꯂꯤꯂꯤꯒ ꯊꯣꯏꯁꯅꯥꯒ ꯐꯣꯟꯗ ꯋꯥꯔꯤ ꯁꯥꯟꯅꯔꯝꯃꯤ꯫ "ꯏꯅꯝꯃ, ꯍꯌꯦꯡ ꯑꯩꯈꯣꯏꯗ ꯅꯦꯅꯦꯒ ꯃꯥꯃꯣꯒ ꯂꯥꯛꯀꯅꯤ ꯍꯥꯏꯕꯗꯣ ꯏꯅꯝꯃꯁꯨ ꯌꯥꯎꯔꯛꯇꯣꯏ ꯅꯠꯇ꯭ꯔꯣ?" "ꯂꯤꯂꯤ, ꯏꯅꯝꯃꯗꯤ ꯁ꯭ꯀꯨꯜ ꯊꯥꯗꯣꯛꯄ ꯌꯥꯔꯣꯏꯌꯦ꯫ ꯃꯊꯪꯒꯤ ꯁꯟꯗꯦꯗ ꯑꯣꯏꯅ ꯂꯥꯛꯑꯒꯦ꯫" "ꯑꯁ, ꯂꯥꯛꯑꯗꯤ ꯐꯗꯧꯅꯤ꯫" "ꯑꯗꯨꯕꯨꯗꯤ ꯑꯩꯁꯨ ꯌꯨꯝꯗ ꯂꯩꯔꯣꯏꯗ, ꯏꯅꯝꯃ꯫" "ꯑꯦ, ꯅꯪꯗꯤ ꯀꯥꯏꯗ ꯆꯠꯇꯣꯏꯕ?" "ꯏꯅꯝꯃ, ꯑꯩꯈꯣꯏ ꯁꯥꯏꯒ ꯀꯣꯏꯕ ꯆꯠꯇꯣꯏꯅꯦ꯫" "ꯑꯉꯥꯡꯁꯦ ꯆꯥꯎꯔꯛꯑꯕꯅꯤꯅ ꯏꯀꯥꯏꯕꯒ ꯑꯃꯠꯇ ꯈꯪꯗ꯭ꯔꯦꯅꯦꯀꯣ꯫" ꯂꯤꯂꯤꯗꯨ ꯍꯥꯟꯅꯗꯤ ꯅꯨꯄꯤ ꯃꯁꯦꯜꯒ ꯑꯣꯏꯕꯅ ꯀꯔꯤꯃꯠꯇ ꯀꯣꯏꯔꯝꯗꯕꯅꯤ꯫ ꯑꯗꯨꯅ ꯅꯨꯄꯥꯒꯤ ꯃꯇꯥꯡꯗꯁꯨ ꯑꯗꯨꯝ ꯀꯣꯏꯗꯅ ꯍꯥꯏꯗꯣꯛꯂꯨꯕꯅꯤ꯫ ꯑꯗꯨꯕꯨ ꯃꯅꯝꯃꯅ ꯑꯗꯨꯝꯅ ꯂꯛꯅꯕꯣꯏ ꯆꯩꯕꯣꯏ ꯍꯥꯏꯔꯛꯄꯗꯨꯗꯗꯤ ꯈꯤꯇꯪ ꯏꯀꯥꯏꯕ ꯐꯥꯎꯔꯛꯏ꯫ ꯑꯗꯨꯅ ꯇꯨꯃꯤꯟꯅ ꯂꯩꯈ꯭ꯔꯦ꯫ ꯊꯣꯏꯁꯅꯥꯗꯨ ꯂꯤꯂꯤ ꯏꯀꯥꯏꯔꯦ ꯈꯪꯂꯗꯨꯅ ꯑꯃꯨꯛ ꯐꯥꯒꯤ ꯇꯥꯊꯣꯔꯛꯏ꯫ ꯐꯥꯒꯤ ꯇꯧꯕꯅꯤꯗ ꯏꯅꯝꯃꯅ꯫ ꯍꯧꯖꯤꯛꯇꯤ ꯃꯇꯝꯁꯦ ꯌꯥꯝꯅ ꯐꯠꯇ꯭ꯔꯕꯅꯤ꯫ ꯑꯗꯨꯅ ꯂꯣꯏꯅꯃꯛ ꯈꯪꯍꯟꯒꯗꯕꯅꯤ꯫ ꯀꯅꯥꯅꯣꯅꯦ ꯏꯆꯜꯒ ꯈꯪꯅꯔꯤꯕꯣ?" ꯂꯤꯂꯤꯗꯨ ꯑꯗꯨꯝ ꯏꯀꯥꯏꯗꯨꯅ ꯀꯩꯁꯨ ꯈꯨꯝꯗꯦ, ꯇꯨꯃꯤꯟꯅ ꯑꯗꯨꯃꯛ ꯂꯩꯈ꯭ꯔꯦ꯫ ꯃꯗꯨ ꯎꯕꯗ ꯊꯣꯏꯁꯅꯥꯅ ꯑꯃꯨꯛꯀ ꯍꯟꯖꯤꯟꯅ ꯅꯣꯛꯂꯒ ꯍꯪꯂꯛꯏ, "ꯀꯅꯥꯅꯣꯕ ꯏꯆꯜꯒꯤ ꯃꯔꯥꯏꯕꯛ ꯐꯕꯗꯨꯕꯣ? ꯃꯃꯤꯡ ꯀꯔꯤ ꯀꯧꯒꯦ? ꯑꯝꯇ ꯍꯥꯏꯔꯛꯎꯗꯅ ꯏꯅꯝꯃꯗꯁꯨ꯫" ꯂꯤꯂꯤꯗꯨ ꯍꯧꯖꯤꯛꯇꯗ ꯊꯣꯏꯁꯅꯥꯅ ꯀꯩꯁꯨ ꯈꯟꯗꯅ ꯍꯥꯏꯔꯛꯄꯗꯨꯗ ꯈꯤꯇꯪ ꯐꯔꯛꯂꯦ꯫ ꯑꯗꯨꯅ ꯃꯥꯁꯨ ꯏꯀꯥꯏ ꯏꯀꯥꯏꯅ ꯍꯥꯏꯔꯒꯦ ꯍꯥꯏꯗꯨꯅ ꯃꯆꯤꯟ ꯑꯗꯨ ꯀꯥꯊꯣꯛꯄ ꯍꯧꯔꯛꯄꯒ ꯊꯣꯏꯁꯅꯥꯒꯤ ꯐꯣꯟꯗ ꯕꯤꯀꯤꯒꯤ ꯀꯣꯜ ꯂꯥꯛꯂꯝꯃꯤ꯫ ꯋꯦꯇꯤꯡ ꯆꯪꯂꯛꯄ ꯑꯗꯨꯗ ꯊꯣꯏꯁꯅꯥꯗꯨ ꯐꯤꯡꯂꯞꯅ ꯍꯥꯏꯔꯛꯏ, "ꯂꯤꯂꯤ, ꯑꯩ ꯐꯣꯟ ꯂꯥꯛꯑꯦ, ꯊꯝꯃꯒꯦꯀꯣ꯫ ꯅꯪꯁꯨ ꯐꯖꯅ ꯇꯨꯝꯊꯣꯛꯑꯣ꯫" ꯑꯁꯤ ꯍꯥꯏꯔꯝꯂꯒ ꯐꯣꯟꯗꯨ ꯁꯠ ꯊꯝꯈꯤ꯫ ꯑꯗꯨꯒ ꯕꯤꯀꯤꯒꯤ ꯀꯣꯜ ꯑꯗꯨ ꯄꯥꯏꯈꯠꯂꯤ꯫ "ꯍꯜꯂꯣ, ꯗꯥ ꯕꯤꯀꯤ꯫" ꯐꯣꯟ ꯊꯝꯈꯤꯕ ꯑꯗꯨꯗ ꯂꯤꯂꯤꯗꯨ ꯏꯀꯥꯏꯕ ꯈꯥꯡꯂꯝꯕꯒꯤ ꯃꯁꯥꯗꯨ ꯁꯣꯔ ꯑꯃ ꯈꯤꯇꯪ ꯆꯥꯅꯤꯡ ꯇꯥꯅ ꯍꯣꯟꯗꯣꯔꯛꯏ꯫ ꯃꯆꯤꯟꯗ ꯇꯞꯅ ꯁꯣꯜꯂꯛꯏ, "ꯑꯁ, ꯗꯥꯇꯣꯟ, ꯅꯪꯒꯤ ꯍꯥꯛꯇꯛꯇ ꯑꯩꯁꯦ ꯆꯣꯞꯃꯟꯗꯅ ꯁꯤꯕ ꯁꯣꯏꯗꯦ꯫" ꯑꯁꯤ ꯍꯥꯏꯔꯒ ꯐꯃꯨꯡꯗ ꯃꯃꯥꯏ ꯎꯞꯁꯤꯟꯗꯨꯅ ꯅꯣꯛꯐꯦꯠ ꯅꯣꯛꯐꯦꯠ ꯇꯧꯖꯔꯤ꯫ ꯐꯣꯟꯗ ꯕꯤꯀꯤꯅ ꯊꯣꯏꯁꯅꯥꯗ ꯍꯥꯏꯔꯛꯏ, "ꯊꯣꯏ, ꯍꯌꯦꯡꯗꯣ ꯑꯩ ꯅꯪꯕꯨ ꯂꯧꯕ ꯂꯥꯛꯑꯔꯣꯏꯒꯦ꯫ ꯑꯩꯁꯦ ꯁꯣꯝꯗ ꯊꯕꯛ ꯑꯃ ꯂꯩꯔꯦꯕ꯫" ꯕꯤꯀꯤꯗꯨ ꯊꯣꯏꯁꯅꯥꯅ ꯐꯣꯟ ꯋꯦꯇꯤꯡ ꯂꯩꯕ ꯑꯗꯨ ꯊꯣꯏꯅ ꯈꯟꯖꯤꯟꯕꯤꯕ ꯅꯠꯇꯦ꯫ ꯃꯥꯁꯨ ꯅꯨꯄꯤ ꯃꯌꯥꯝ ꯀꯣꯏꯕꯅꯤꯅ ꯑꯗꯨꯒꯨꯝꯕ ꯈꯝꯕꯟꯕ ꯈꯣꯠꯄ ꯑꯃꯠꯇ ꯂꯩꯇꯦ꯫ ꯊꯣꯏꯁꯅꯥꯅ ꯅꯣꯛꯐꯦꯠ ꯇꯧꯔꯒ, "ꯀꯩꯁꯨ ꯀꯥꯏꯗꯤꯌꯦ, ꯗꯥ ꯕꯤꯀꯤ꯫ ꯑꯗꯣ ꯀꯔꯤ ꯊꯕꯛꯅꯣ ꯂꯩꯔꯤꯕꯣ?" ꯕꯤꯀꯤ ꯄꯨꯝꯅꯃꯛ ꯂꯣꯠꯁꯤꯜꯂꯒ ꯈꯨꯝꯂꯛꯏ, "ꯁꯣꯝꯗ ꯏꯃꯥꯒ ꯊꯕꯛ ꯑꯃ ꯆꯠꯀꯗꯕ ꯂꯩꯕ, ꯑꯗꯨꯒꯤꯅꯤ꯫" "ꯑꯣ, ꯌꯥꯝ ꯅꯨꯡꯉꯥꯏꯗꯧ ꯃꯥꯜꯂꯤꯀꯣ꯫" "ꯑꯁ, ꯀꯗꯥꯏꯗꯒꯤ ꯅꯨꯡꯉꯥꯏꯗꯣꯏꯅꯣ? ꯅꯨꯡꯇꯤꯒꯤ ꯅꯪꯒꯤ ꯁꯛꯇꯝ ꯎꯖꯔꯝꯕꯗꯣ ꯍꯌꯦꯡ ꯐꯪꯂꯔꯣꯏ ꯈꯜꯂꯨꯕꯗ ꯑꯩ ꯀꯌꯥꯝ ꯅꯨꯡꯉꯥꯏꯇꯦ ꯈꯪꯕ꯭ꯔꯥ?" ꯊꯣꯏꯁꯅꯥꯗꯨ ꯅꯨꯡꯁꯤꯕ ꯈꯪꯍꯦꯟ ꯍꯦꯜꯂꯛꯏ꯫ ꯌꯥꯝꯅ ꯏꯪꯅ ꯃꯈꯣꯜ ꯑꯗꯨ ꯄꯤꯛꯇ꯭ꯔꯨ ꯄꯤꯛꯁꯤꯜꯂꯒ ꯍꯪꯂꯛꯏ, "ꯗꯥ ꯕꯤꯀꯤ, ꯑꯩꯁꯦ ꯅꯨꯡꯁꯤꯕ꯭ꯔꯥ?" ꯕꯤꯀꯤꯁꯨ ꯃꯈꯣꯜ ꯀꯥꯗꯨ ꯌꯥꯝꯅ ꯅꯧꯊꯔꯒ ꯈꯨꯝꯂꯛꯏ, "ꯅꯨꯡꯁꯤꯕꯒꯤꯅꯤ ꯑꯩꯅ ꯅꯪꯕꯨ ꯅꯨꯡꯇꯤꯒꯤ ꯁꯦꯟꯅꯕ ꯂꯥꯛꯏꯕ, ꯁꯪꯕ ꯂꯥꯛꯏꯕ꯫ ꯂꯝ ꯂꯥꯟꯕ ꯀꯅꯥꯒꯤ ꯃꯤꯠꯌꯦꯡ ꯆꯪꯈꯤꯒꯗ꯭ꯔꯥ ꯄꯥꯈꯠꯄꯒꯤꯅꯤ ꯑꯩꯅ ꯃꯤꯀꯨꯞ ꯑꯃꯠꯇ ꯊꯥꯗꯣꯛꯅꯤꯡꯗ꯭ꯔꯤꯁꯦ꯫" ꯊꯣꯏꯁꯅꯥ ꯃꯃꯤꯠ ꯇꯞꯅ ꯀꯨꯞꯂꯒ ꯏꯪꯅ ꯆꯤꯛꯅ ꯈꯨꯝꯂꯛꯏ, "ꯗꯥ ꯕꯤꯀꯤ, ꯑꯩꯁꯦ ꯃꯇꯝ ꯆꯨꯞꯄꯒꯤ ꯑꯣꯏꯅ ꯗꯥ ꯕꯤꯀꯤꯗ ꯊꯃꯣꯏ ꯁꯤꯟꯅꯈ꯭ꯔꯕꯅꯤ꯫ ꯂꯝꯂꯥꯟꯕ ꯀꯅꯥ ꯑꯃꯠꯇꯒꯤ ꯃꯐꯝ ꯑꯩꯒꯤ ꯊꯃꯣꯏꯗ ꯈꯥꯛꯇ꯭ꯔꯦ꯫ ꯑꯗꯨꯕꯨꯗꯤ ꯑꯩꯒꯤ ꯊꯋꯥꯏ ꯍꯛꯆꯥꯡ ꯄꯨꯝꯂꯨꯞ ꯂꯨꯞꯅ ꯉꯥꯎꯍꯜꯂꯤꯕ ꯑꯩꯒꯤ ꯊꯣꯏꯅꯤꯗꯅ꯫" ꯑꯁꯨꯝꯅ ꯑꯅꯤꯗꯨ ꯋꯥꯔꯤ ꯁꯥꯟꯅꯔꯤꯉꯩ ꯇꯥꯟꯖꯥꯗꯨꯗ ꯂꯤꯂꯤꯒꯤ ꯀꯣꯜ ꯋꯦꯇꯤꯡꯁꯨ ꯂꯥꯛꯂꯝꯃꯤ꯫ ꯕꯤꯀꯤꯗꯨ ꯊꯣꯏꯁꯅꯥꯗ ꯍꯥꯏꯔꯛꯏ, "ꯊꯣꯏ, ꯑꯩ ꯊꯝꯃꯒꯦꯀꯣ, ꯇꯨꯝꯅꯤꯡꯉꯦꯕ꯫" ꯊꯣꯏꯁꯅꯥꯗꯤ ꯈꯪꯖꯗꯕꯅꯤꯅ ꯊꯥꯖꯗꯨꯅ, "ꯐꯔꯦ, ꯊꯝꯃꯣ ꯗꯥ ꯕꯤꯀꯤ꯫" ꯕꯤꯀꯤꯗꯨ ꯐꯣꯟ ꯑꯗꯨ ꯁꯠ ꯊꯝꯂꯒ ꯂꯤꯂꯤꯒꯤꯗꯨ ꯑꯃꯨꯛ ꯔꯤꯁꯤꯞ ꯇꯧꯔꯛꯏ꯫ ꯕꯤꯀꯤ ꯃꯈꯣꯜ ꯀꯥꯗꯨ ꯈꯔ ꯆꯤꯡꯂꯒ, "ꯂꯤꯂꯤ꯫" "ꯇꯥꯇꯣꯟ, ꯑꯁꯨꯛ ꯊꯦꯡꯂꯀꯥꯟꯁꯤꯗ ꯀꯅꯥꯒ ꯋꯥꯔꯤ ꯁꯥꯟꯅꯔꯤꯅꯣ?" ꯕꯤꯀꯤꯗꯨ ꯅꯨꯄꯤ ꯃꯌꯥꯝ ꯑꯃ ꯀꯣꯏꯔꯛꯄꯒꯤ ꯂꯧꯁꯤꯡꯁꯨ ꯑꯁꯨꯛꯀꯤ ꯃꯇꯤꯛ ꯂꯩ꯫ ꯀꯔꯤꯃꯠꯇ ꯆꯤꯡꯅꯕ ꯂꯩꯍꯟꯗꯅ ꯍꯥꯏꯔꯛꯏ, "ꯑꯩꯈꯣꯏ ꯗꯤꯄꯥꯔꯠꯃꯦꯟꯠꯀꯤ ꯍꯌꯦꯡꯁꯦ ꯀꯦꯁ ꯑꯃ ꯆꯠꯀꯗꯕ ꯂꯩꯕ, ꯑꯗꯨꯒꯤ ꯋꯥꯔꯤ ꯁꯥꯟꯅꯔꯨꯕꯅꯤ꯫" ꯂꯤꯂꯤ ꯈꯤꯇꯪ ꯄꯥꯈꯠꯅ, "ꯑꯗꯨꯗꯤ ꯍꯌꯦꯡ ꯏꯕꯥꯅꯤ ꯀꯣꯏꯕ ꯆꯠꯁꯤ ꯍꯥꯏꯕꯗꯨꯗꯤ ꯀꯃꯥꯏ ꯇꯧꯕ?" "ꯑꯗꯨꯒꯤꯅꯦ ꯑꯩꯅ ꯍꯌꯦꯡꯁꯦ ꯑꯩ ꯌꯥꯔꯔꯣꯏ ꯍꯥꯏꯗꯅ ꯋꯥꯔꯤ ꯁꯥꯟꯅꯔꯝꯃꯤꯁꯦ꯫" "ꯑꯗꯨꯗꯤ ꯏꯕꯥꯅꯤꯒꯤꯗꯣ ꯌꯥꯔꯕ ꯅꯠꯇ꯭ꯔꯣ, ꯇꯥꯇꯣꯟ?" "ꯑꯩꯅ ꯑꯩꯒꯤ ꯂꯤꯂꯤꯁꯦ ꯃꯤꯀꯨꯞ ꯈꯨꯗꯤꯡ ꯑꯗꯨꯝ ꯍꯦꯛ ꯎꯅꯤꯡꯕ꯫ ꯑꯗꯨꯅ ꯍꯌꯦꯡ ꯀꯣꯏꯕ ꯆꯠꯃꯤꯟꯅꯕꯒꯤ ꯅꯨꯡꯉꯥꯏꯕ ꯅꯨꯃꯤꯠ ꯑꯁꯤꯕꯨ ꯑꯩꯅ ꯀꯃꯥꯏꯅ ꯍꯨꯟꯗꯣꯛꯇꯨꯅ ꯆꯠꯇꯣꯏꯅꯣ? ꯑꯗꯨꯅ ꯌꯥꯅꯕ ꯁꯤꯟꯖꯈ꯭ꯔꯦ꯫" ꯂꯤꯂꯤ ꯍꯔꯥꯎꯅ ꯅꯣꯛꯂꯒ, "ꯑꯌꯥ, ꯌꯥꯝ ꯅꯨꯡꯁꯤꯌꯦ ꯗꯥꯇꯣꯟ꯫" ꯕꯤꯀꯤ ꯅꯥꯁꯣꯟ ꯄꯤꯛꯇꯛꯅ ꯐꯣꯟꯗꯨꯗ ꯃꯆꯤꯟ ꯊꯥꯡꯖꯤꯜꯂꯒ, "ꯑꯁꯦꯡꯕꯒꯤꯔꯣ?" "ꯅꯠꯇ꯭ꯔꯗꯤ ꯑꯩꯕꯨ ꯑꯣꯏꯗꯕ ꯉꯥꯡꯕ꯭ꯔꯣ ꯇꯥꯇꯣꯟ? ꯑꯩꯅ ꯅꯨꯡꯁꯤꯔꯗꯤ ꯅꯨꯡꯁꯤꯔꯦ, ꯅꯨꯡꯁꯤꯗ꯭ꯔꯗꯤ ꯅꯨꯡꯁꯤꯗ꯭ꯔꯦ꯫ ꯑꯁꯤꯐꯥꯎ ꯈꯪꯗ꯭ꯔꯤ ꯃꯥꯅꯤ ꯗꯥꯇꯣꯟꯁꯦ꯫" ꯕꯤꯀꯤꯒꯤ ꯅꯨꯄꯤ ꯊꯦꯝꯕ ꯍꯩꯕ ꯋꯥꯍꯩ ꯀꯌꯥ ꯑꯁꯤꯅ ꯅꯨꯄꯤꯁꯤꯡ ꯑꯁꯦ ꯂꯣꯏꯅꯃꯛ ꯉꯝꯅ ꯉꯝꯅꯕ ꯁꯤꯜꯂꯤ, ꯃꯦꯅꯦꯖ ꯇꯧꯏ꯫ ꯂꯤꯂꯤꯁꯨ ꯋꯥꯈꯜ ꯅꯨꯡꯉꯥꯏꯅ ꯍꯔꯥꯎꯅ ꯐꯣꯟ ꯊꯝꯗꯨꯅ ꯇꯨꯝꯊꯈ꯭ꯔꯦ꯫ ꯃꯊꯪꯒꯤ ꯅꯨꯃꯤꯠꯇꯨ ꯑꯌꯨꯛꯇ ꯊꯣꯏꯁꯅꯥꯒꯤ ꯃꯃꯥꯒ ꯃꯄꯥꯒ ꯄꯨꯟꯅ ꯃꯄꯥꯝꯗ, ꯍꯥꯏꯗꯤ ꯂꯤꯂꯤ ꯍꯣꯏꯗ ꯆꯠꯈ꯭ꯔꯦ꯫ ꯄꯥꯏꯈꯣꯝꯕꯁꯨ ꯁ꯭ꯀꯨꯜ ꯆꯠꯅꯕ ꯍꯥꯏꯗꯨꯅ ꯂꯣꯏꯁꯤꯟꯕ ꯂꯣꯏꯔꯒ ꯊꯣꯔꯛꯏ꯫ ꯃꯍꯥꯛ ꯉꯁꯤꯗꯤ ꯕ꯭ꯂꯦꯛ ꯉꯥꯛꯇ ꯁꯨꯠ ꯇꯧꯗꯨꯅ ꯂꯥꯛꯏ꯫ Black pant, black figure shirt, black shoe, black tie, black coat꯫ ꯋꯥꯡ ꯆꯥꯎꯔꯕ ꯐꯤꯒꯔꯗꯨꯗ ꯁꯦꯠꯂꯤꯕ ꯃꯈꯩ ꯄꯛꯆꯕ ꯄꯥꯏꯈꯣꯝꯕꯅ ꯏꯁꯇ꯭ꯔꯤ ꯃꯔꯝ ꯇꯦꯛꯇ꯭ꯔꯤꯕ ꯗ꯭ꯔꯦꯁꯁꯤꯡꯗꯨ ꯁꯦꯠꯇꯨꯅ ꯊꯣꯛꯂꯛꯄꯗꯗꯤ ꯍꯥꯏꯅꯤꯡꯉꯥꯏ ꯂꯩꯇꯅ ꯆꯤꯡꯂꯦꯝꯅ ꯅꯤꯡꯊꯤꯖꯩ꯫ ꯃꯥꯒꯤ ꯒꯥꯔꯤ ꯑꯗꯨ ꯊꯧꯗꯨꯅ ꯁ꯭ꯀꯨꯜ ꯇꯝꯅ ꯂꯥꯛꯏ꯫ ꯑꯗꯨꯕꯨ ꯈꯔ ꯊꯧꯕ ꯍꯧꯔꯛꯄꯒ ꯒꯥꯔꯤ ꯑꯗꯨ ꯈꯪꯈꯥꯝ ꯈꯥꯝꯂꯒ ꯃꯆꯤꯟꯗ ꯇꯞꯅ ꯁꯣꯜꯂꯛꯏ, "ꯂꯤꯛꯂꯥ, ꯂꯤꯛꯂꯥꯗꯨꯕꯨ ꯆꯠꯈ꯭ꯔꯕ ꯖꯥꯠꯂꯥ? ꯑꯩ ꯍꯥꯏꯐꯦꯠꯇꯪ ꯌꯦꯡꯕꯤꯔꯨꯒꯦꯗ꯫" ꯄꯥꯏꯈꯣꯝꯕꯗꯨ ꯒꯥꯔꯤ ꯃꯃꯥꯏ ꯂꯩꯗꯨꯅ ꯊꯣꯏꯁꯅꯥ ꯍꯣꯏ ꯇꯝꯅ ꯑꯃꯨꯛ ꯊꯧꯔꯛꯏ꯫ ꯊꯣꯏꯁꯅꯥꯁꯨ ꯃꯌꯨꯝꯒꯤ ꯊꯕꯛ ꯄꯨꯝꯕ ꯂꯣꯏꯁꯤꯟꯕ ꯂꯣꯏꯔꯒ ꯃꯦꯟ ꯔꯣꯗ ꯐꯥꯎꯕ ꯃꯈꯣꯡꯅ ꯇꯞꯅ ꯇꯞꯅ ꯊꯣꯛꯂꯛꯏ꯫ ꯄꯥꯏꯈꯣꯝꯕ ꯃꯈꯣꯏꯅ ꯑꯉꯥꯡ ꯑꯣꯏꯔꯤꯉꯩ ꯍꯦꯛ ꯍꯦꯛ ꯁꯥꯟꯅꯈꯤꯕ ꯂꯝꯄꯥꯛ ꯑꯗꯨ ꯌꯧꯁꯤꯜꯂꯛꯄꯗ ꯊꯣꯏꯁꯅꯥꯗꯨ ꯂꯥꯛꯄ ꯎꯕꯗꯒꯤ ꯃꯍꯥꯛꯀꯤ ꯒꯥꯔꯤ ꯑꯗꯨ ꯂꯝꯄꯥꯛ ꯑꯗꯨꯒꯤ ꯃꯐꯝ ꯑꯃꯗ ꯂꯩꯁꯤꯟꯗꯨꯅ ꯂꯩ꯫ ꯉꯥꯏꯍꯥꯛꯁꯨ ꯊꯣꯏꯁꯅꯥꯅ ꯂꯥꯛꯂꯤꯕ ꯑꯗꯨ ꯇꯨꯃꯤꯟꯅ ꯃꯃꯤꯠ ꯀꯨꯞꯇꯕꯤ ꯌꯦꯡꯗꯨꯅ ꯂꯩ꯫ ꯊꯣꯏꯁꯅꯥꯗꯨ ꯉꯁꯤꯗꯤ ꯁ꯭ꯀꯥꯏ ꯕ꯭ꯂꯨ ꯃꯆꯨꯒꯤ ꯁꯥꯔꯤ ꯐꯨꯜ ꯑꯃ ꯁꯦꯠꯂꯤ꯫ ꯁ꯭ꯀꯥꯏ ꯕ꯭ꯂꯨ ꯃꯆꯨꯒꯤ ꯕ꯭ꯂꯥꯎꯁ ꯑꯥꯝꯂꯦꯁ ꯑꯃ ꯂꯤꯠꯇꯨꯅ ꯁꯨꯠ ꯇꯧꯔꯤ꯫ ꯈꯨꯗꯥꯡꯗ ꯅꯨꯄꯤꯒꯤ ꯄꯤꯛꯇꯛ ꯇꯧꯕ ꯘꯔꯤ ꯃꯆꯥ ꯑꯃꯁꯨ ꯁꯤꯔꯤ꯫ ꯃꯔꯤ ꯄꯥꯟꯕꯤ ꯁꯥꯏꯠ ꯕꯦꯒ ꯕ꯭ꯂꯦꯛ ꯃꯆꯨꯒꯤ ꯑꯃꯁꯨ ꯌꯥꯜꯂꯤ꯫ ꯉꯧꯔꯣꯛ ꯉꯧꯕ ꯀꯨꯆꯨ ꯄꯥꯇꯛ ꯇꯧꯕꯤ ꯁꯕꯥꯟꯗꯨꯗ ꯁꯦꯠꯂꯛꯂꯤꯕ ꯗ꯭ꯔꯦꯁ ꯃꯆꯨꯁꯤꯡꯗꯨꯅꯁꯨ ꯑꯃꯨꯛꯀ ꯍꯦꯟꯅ ꯃꯍꯥꯛꯄꯨ ꯔꯥꯁꯤ ꯍꯥꯞꯂꯤ꯫ ꯅꯨꯄꯥ ꯀꯌꯥꯒꯤ ꯃꯤꯠꯌꯦꯡ ꯊꯝꯐꯝ ꯑꯣꯏꯈ꯭ꯔꯦ꯫ ꯊꯣꯏꯁꯅꯥꯒꯤ ꯌꯥꯝꯅ ꯏꯪꯅ ꯅꯤꯡꯊꯤꯖꯕꯤ ꯑꯗꯨꯕꯨ ꯎꯕꯗ ꯄꯥꯏꯈꯣꯝꯕꯗꯨ ꯃꯊꯟꯇ ꯈꯪꯍꯧꯗꯅ ꯅꯣꯛꯐꯦꯠ ꯇꯧꯖꯔꯛꯏ꯫ ꯃꯃꯤꯠ ꯀꯨꯞꯇꯕꯤ ꯃꯨꯟꯅ ꯌꯦꯡꯖꯔꯤ, ꯑꯗꯨꯒ ꯃꯆꯤꯟꯗ ꯇꯞꯅ ꯁꯣꯜꯂꯛꯏ, "ꯂꯤꯛꯂꯥ, ꯅꯪꯁꯦ ꯉꯁꯤꯗꯤ ꯑꯣꯟꯊꯣꯛꯅ ꯐꯖꯈ꯭ꯔꯦꯗ꯫ ꯌꯦꯡꯕꯒꯤ ꯃꯤꯠꯐꯝ ꯍꯣꯡꯅꯤꯡꯗ꯭ꯔꯦ꯫ ꯃꯤꯀꯨꯞ ꯑꯃꯠꯇꯁꯨ ꯃꯤꯠꯁꯦ ꯆꯣꯏꯊꯣꯛꯅꯤꯡꯗ꯭ꯔꯦ꯫" ꯑꯁꯤ ꯍꯥꯏꯔꯒ ꯒꯥꯔꯤꯒꯤ ꯁ꯭ꯇꯥꯔꯤꯡꯗꯨꯗ ꯉꯥꯊꯔꯒ ꯃꯣꯃꯣꯟ ꯃꯣꯃꯣꯟ ꯅꯣꯛꯇꯨꯅ ꯌꯦꯡꯖꯔꯤ꯫ ꯊꯣꯏꯁꯅꯥꯗꯤ ꯈꯥꯝꯂꯤꯕ ꯒꯥꯔꯤ ꯑꯗꯨ ꯎꯕ ꯅꯠꯇꯦ, ꯆꯨꯝꯗ꯭ꯔꯤꯡ ꯑꯗꯨꯝ ꯆꯠꯂꯤ꯫ ꯄꯥꯏꯈꯣꯝꯕꯅ ꯃꯥꯒꯤ ꯃꯄꯥ ꯍꯦꯟꯗꯣꯛꯈꯤꯗꯧꯔꯦ ꯈꯟꯕꯗ ꯃꯈꯨꯠꯇꯨꯅ ꯂꯥꯝꯂꯒ ꯑꯣꯏꯔꯣꯝ ꯊꯪꯕ ꯒꯥꯔꯤꯒꯤ ꯊꯣꯡꯗꯨ ꯁꯠ ꯍꯥꯡꯗꯣꯔꯛꯏ꯫ ꯑꯗꯨꯒ ꯃꯀꯣꯛ ꯊꯤꯟꯗꯣꯛꯂꯒ, "ꯂꯤꯛꯂꯥ, ꯂꯥꯛꯑꯣ, ꯑꯩꯒ ꯄꯨꯟꯅ ꯆꯠꯂꯁꯦ꯫" ꯊꯣꯏꯁꯅꯥꯗꯨ ꯊꯣꯡ ꯍꯥꯡꯗꯣꯔꯛꯄꯗꯨꯗ ꯆꯠꯂꯝꯕꯗꯨ ꯆꯞ ꯂꯦꯞꯄꯤ, ꯑꯗꯨꯒ ꯍꯥꯏꯐꯦꯠ ꯅꯣꯟꯊꯔꯒ ꯌꯦꯡꯂꯛꯏ꯫ ꯄꯥꯏꯈꯣꯝꯕ ꯑꯣꯏꯔꯝꯕꯗꯨꯗ ꯊꯣꯏꯁꯅꯥꯗꯨ ꯅꯣꯛꯐꯦꯠ ꯇꯧꯔꯒ ꯀꯧꯔꯛꯏ, "ꯑꯦ, ꯗꯥꯕꯨꯡ!" ꯄꯥꯏꯈꯣꯝꯕꯁꯨ ꯅꯣꯛꯂꯒ, "ꯅꯪ ꯆꯠꯂꯝꯈꯤꯔꯣꯏꯅ ꯉꯥꯏꯔꯝꯃꯤꯅꯦ꯫" ꯑꯁꯤ ꯍꯥꯏꯔꯒ ꯍꯥꯡꯗꯣꯛꯂꯤꯕ ꯊꯣꯡꯗꯨ ꯈꯔꯒ ꯍꯦꯟꯅ ꯂꯥꯎꯅ ꯍꯥꯡꯗꯣꯔꯛꯏ꯫ ꯊꯣꯏꯁꯅꯥꯁꯨ ꯑꯗꯨꯝ ꯅꯣꯛꯐꯦꯠ ꯇꯧꯔꯒ ꯇꯞꯅ ꯀꯥꯈꯠꯂꯛꯏ, ꯑꯗꯨꯒ ꯃꯃꯥꯡꯒꯤ ꯁꯤꯠꯇꯨꯗ ꯐꯝꯈ꯭ꯔꯦ꯫ ꯄꯥꯏꯈꯣꯝꯕꯗꯨ ꯉꯥꯏꯍꯥꯛ ꯌꯦꯡꯂꯒ ꯌꯥꯝꯅ ꯇꯞꯅ ꯍꯥꯏꯔꯛꯏ, "ꯁꯤꯠ ꯕꯦꯜꯠꯇꯨ ꯐꯥꯖꯤꯜꯂꯨ꯫" ꯊꯣꯏꯁꯅꯥꯁꯨ ꯌꯦꯡꯂꯛꯇꯕꯤ ꯇꯞꯅ ꯃꯈꯨꯠ ꯃꯆꯥꯗꯨꯅ ꯁꯤꯠ ꯕꯦꯜꯠ ꯑꯗꯨ ꯐꯥꯖꯤꯟꯈ꯭ꯔꯦ꯫ ꯑꯗꯨꯒ ꯄꯥꯏꯈꯣꯝꯕꯗ ꯌꯦꯡꯂꯒ, "ꯗꯥꯕꯨꯡ, ꯌꯥꯔꯦ, ꯆꯠꯁꯦ꯫" ꯄꯥꯏꯈꯣꯝꯕ ꯒꯥꯔꯤ ꯁ꯭ꯇꯥꯔꯠ ꯇꯧꯗꯨꯅ ꯊꯧꯕ ꯍꯧꯈ꯭ꯔꯦ꯫ ꯃꯍꯥꯛ ꯉꯁꯤꯗꯤ ꯃꯥꯒꯤ ꯃꯃꯤꯠ ꯑꯗꯨ ꯊꯣꯏꯁꯅꯥꯗꯒꯤ ꯁꯨꯛꯍꯦꯟ ꯍꯦꯛ ꯍꯦꯟꯗꯣꯛꯅꯤꯡꯗ꯭ꯔꯦ꯫ ꯑꯗꯨꯕꯨ ꯗꯥꯏꯔꯦꯛ ꯍꯦꯛꯇ ꯃꯤꯠ ꯆꯥꯟꯅꯅ ꯌꯦꯡꯕꯁꯨ ꯉꯝꯗꯦ꯫ ꯍꯥꯟꯅ ꯑꯉꯥꯡ ꯑꯣꯏꯔꯤꯉꯩ ꯄꯪꯂꯣꯏꯗ ꯂꯣꯏꯅꯈꯤꯕ ꯑꯗꯨ ꯍꯧꯖꯤꯛ ꯃꯄꯨꯡ ꯃꯔꯩ ꯐꯥꯅꯔꯛꯂꯕ ꯃꯇꯝ ꯑꯁꯤꯗꯗꯤ ꯌꯥꯗ꯭ꯔꯦ꯫ ꯑꯗꯨꯒꯤꯁꯨ ꯃꯊꯛꯇ ꯄꯥꯏꯈꯣꯝꯕꯁꯤ ꯊꯣꯏꯁꯅꯥꯗ ꯏꯀꯥꯏꯕꯁꯨ ꯈꯔ ꯈꯔ ꯐꯥꯎꯔꯛꯂꯕꯅꯤ꯫ ꯑꯗꯨꯅ ꯌꯦꯡꯁꯨ ꯌꯦꯡꯅꯤꯡ, ꯌꯦꯡꯕꯁꯨ ꯉꯝꯗ ꯇꯨꯃꯤꯟꯅ ꯋꯥ ꯃꯆꯦꯠ ꯑꯃꯠꯇ ꯉꯥꯡꯗꯅ ꯊꯧꯔꯤ꯫ ꯈꯔ ꯁꯨꯝ ꯊꯧꯕ ꯍꯧꯔꯛꯄꯗ ꯄꯥꯏꯈꯣꯝꯕꯗꯨ ꯌꯦꯡꯂꯣꯏ ꯈꯟꯕ ꯉꯝꯗ꯭ꯔꯦ꯫ ꯑꯗꯨꯅ ꯃꯍꯥꯛ ꯒꯥꯔꯤ ꯑꯗꯨ ꯊꯧꯅ ꯊꯧꯅ ꯃꯃꯥꯏ ꯑꯗꯨ ꯈꯖꯤꯛꯇꯃꯛ ꯂꯩꯁꯤꯟꯗꯨꯅ ꯍꯥꯏꯐꯦꯠ ꯐꯩꯔꯞ ꯇꯧꯗꯨꯅ ꯂꯣꯟꯅ ꯌꯦꯡꯖꯔꯛꯏ꯫ ꯃꯍꯥꯛꯅ ꯌꯦꯡꯂꯛꯄ ꯃꯇꯝꯗꯨꯗꯗꯤ ꯊꯣꯏꯁꯅꯥꯗꯨ ꯅꯣꯛꯐꯦꯠ ꯅꯣꯛꯐꯦꯠ ꯇꯧꯗꯨꯅ ꯃꯥꯒꯤ ꯕꯦꯒꯇꯒꯤ ꯐꯣꯟ ꯄꯨꯊꯣꯛꯇꯨꯅ ꯃꯨꯟꯅ ꯐꯣꯟꯗꯨꯗ ꯌꯦꯡꯂꯒ ꯂꯩꯔꯝꯃꯤ꯫ ꯊꯣꯏꯁꯅꯥꯒꯤ ꯄꯤꯛꯇꯛ ꯇꯧꯕꯤ ꯇꯕꯥꯔꯕꯤ ꯆꯤꯟꯕꯥꯜꯗꯨꯅ ꯈꯖꯤꯛꯇꯪ ꯆꯤꯡꯂꯒ ꯃꯣꯃꯣꯟ ꯅꯣꯛꯂꯝꯕ ꯃꯤꯅꯣꯛ ꯑꯗꯨ ꯎꯔꯨꯕꯗ ꯄꯥꯏꯈꯣꯝꯕꯒꯤ ꯊꯃꯣꯏꯗ ꯈꯪꯍꯧꯗꯅ ꯀꯔꯤꯒꯨꯝꯕ ꯏꯍꯨꯜ ꯑꯃ ꯐꯥꯎꯔꯛꯈꯤ꯫ ꯃꯊꯟꯇ ꯃꯁꯥ ꯈꯪꯖꯗꯅ ꯅꯣꯛꯐꯦꯠ ꯅꯣꯛꯐꯦꯠ ꯇꯧꯖꯔꯛꯏ꯫ ꯊꯣꯏꯁꯅꯥꯗꯨ ꯄꯥꯏꯈꯣꯝꯕꯅ ꯅꯣꯛꯐꯦꯠ ꯇꯧꯔꯛꯄ ꯑꯗꯨ ꯄꯨꯟꯅ ꯒꯥꯔꯤ ꯑꯃꯗ ꯇꯣꯡꯃꯤꯟꯅꯕꯅꯤꯅ ꯍꯥꯏꯐꯦꯠ ꯍꯥꯏꯐꯦꯠꯇꯤ ꯎꯔꯤ꯫ ꯐꯣꯟꯗ ꯌꯦꯡꯂꯝꯕꯗꯒꯤ ꯈꯪꯍꯧꯗꯅ ꯄꯥꯏꯈꯣꯝꯕꯗ ꯌꯦꯡꯂꯛꯏ꯫ ꯊꯣꯏꯁꯅꯥꯅ ꯌꯦꯡꯂꯛꯄꯗꯒꯤ ꯄꯥꯏꯈꯣꯝꯕꯗꯨ ꯃꯍꯥꯛꯀꯤ ꯃꯤꯠꯌꯦꯡ ꯑꯗꯨ ꯁꯠ ꯍꯣꯡꯗꯣꯛꯈꯤ꯫ ꯊꯣꯏꯁꯅꯥꯅꯗꯤ ꯄꯥꯏꯈꯣꯝꯕꯅ ꯃꯉꯣꯟꯗ ꯌꯦꯡꯂꯤ ꯍꯥꯏꯕꯁꯤ ꯈꯪꯈꯤꯕ ꯅꯠꯇꯦ, ꯑꯗꯨꯕꯨ ꯄꯥꯏꯈꯣꯝꯕ ꯃꯁꯥꯅ ꯃꯕꯨꯛ ꯃꯥꯡꯖꯕꯅ ꯁꯠ ꯍꯥꯏꯗꯣꯔꯛꯏ, "ꯇꯨꯃꯤꯟꯅ ꯁꯨꯝ ꯒꯥꯔꯤ ꯇꯣꯡꯕꯗꯨꯗ ꯀꯩꯗꯧꯔꯤꯅꯣ ꯍꯥꯏꯗꯅ ꯁꯨꯝ ꯌꯦꯡꯉꯝꯕꯅꯤꯗ꯫" ꯊꯣꯏꯁꯅꯥꯗꯨ ꯈꯪꯖꯕ ꯅꯠꯇꯦ, ꯑꯗꯨꯅ ꯅꯣꯛꯂꯒ ꯍꯪꯂꯛꯏ, "ꯑꯦ, ꯗꯥꯕꯨꯡ, ꯅꯪ ꯑꯩꯉꯣꯟꯗ ꯌꯦꯡꯉꯝꯕ꯭ꯔꯣ?" ꯄꯥꯏꯈꯣꯝꯕꯗꯨ ꯂꯠꯂꯤ ꯂꯠꯂꯤ ꯇꯧꯅ ꯍꯥꯏꯔꯛꯏ, "ꯀꯩꯅꯣꯅꯦ, ꯌꯦꯡꯉꯤ, ꯅꯠꯇꯦ, ꯌꯦꯡꯗꯦ꯫" ꯊꯣꯏꯁꯅꯥꯗꯨ ꯀꯔꯤꯃꯠꯇ ꯈꯟꯗꯅ ꯅꯣꯛꯂꯒ ꯂꯛꯅꯔꯛꯏ, "ꯑꯁ, ꯑꯩꯅꯗꯤ ꯅꯣꯏ ꯃꯌꯥꯝꯅ ꯌꯦꯡꯕꯤꯅꯕꯅꯦꯅ ꯇꯞ ꯇꯥꯈꯩ ꯀꯦꯔꯒ ꯂꯥꯛꯏꯁꯤꯗꯤ, ꯑꯗꯨꯒ ꯗꯥꯕꯨꯡꯅꯁꯨ ꯌꯦꯡꯕꯤꯗ꯭ꯔꯕ?" ꯄꯥꯏꯈꯣꯝꯕꯗꯨ ꯀꯩꯁꯨ ꯍꯥꯏꯗ꯭ꯔꯦ, ꯑꯗꯨꯕꯨ ꯃꯕꯨꯛꯇ ꯇꯨꯃꯤꯟꯅ ꯈꯟꯈ꯭ꯔꯦ, "ꯂꯤꯛꯂꯥ, ꯅꯪꯅ ꯑꯁꯨꯛ ꯌꯥꯝꯅ ꯐꯖꯔꯤꯕꯁꯦ ꯀꯔꯤꯒꯤꯅꯣ? ꯅꯪꯒꯤ ꯅꯤꯡꯊꯤꯖꯕ ꯑꯁꯤꯅꯔꯥ? ꯅꯠꯇ꯭ꯔꯒ ꯅꯪꯒꯤ ꯍꯥꯟꯅꯒꯤ ꯏꯆꯝ ꯆꯝꯈꯤꯕ ꯃꯇꯧꯗꯨꯅꯔꯥ? ꯅꯠꯇ꯭ꯔꯒ ꯅꯛꯅ ꯂꯣꯏꯅꯕꯒꯤꯔꯥ? ꯃꯌꯥꯝꯁꯤꯒꯤ ꯃꯅꯨꯡꯗ ꯑꯃꯅ ꯑꯩꯒꯤ ꯊꯃꯣꯏꯗ ꯑꯅꯧꯕ ꯏꯍꯨꯜ ꯑꯃꯗꯤ ꯐꯥꯎꯍꯜꯂꯦ꯫"